ꯅꯤꯡꯇꯝꯅ ꯍꯤꯡꯕ ꯑꯃꯗꯤ ꯅꯤꯡꯇꯝꯕ ꯂꯩꯕꯥꯛ ꯑꯃ ꯑꯣꯏꯕ ꯍꯥꯏꯕꯁꯤ ꯃꯤꯑꯣꯏꯕ ꯖꯥꯇꯤ ꯈꯨꯗꯤꯡꯃꯛꯀꯤ ꯄꯥꯟꯗꯝ ꯑꯣꯏꯔꯤ. ꯑꯍꯥꯟꯕ ꯑꯦꯡꯒ꯭ꯂꯣ-ꯕꯔꯃꯤꯁ ꯂꯥꯟ 1824ꯗꯒꯤ 1826 ꯂꯣꯏꯁꯤꯜꯂꯛꯄꯗ ꯕ꯭ꯔꯤꯇꯤꯁ ꯏꯁ ꯏꯟꯗꯤꯌꯥ ꯀꯝꯄꯦꯅꯤꯅ ꯃꯥꯏ ꯄꯥꯛꯇꯨꯅ ꯕꯔꯃꯥꯅ ꯂꯧꯁꯤꯜꯂꯝꯕ ꯃꯅꯤꯄꯨꯔ, ꯑꯁꯥꯝꯒꯤ ꯂꯝ ꯁꯔꯨꯛ ꯈꯔ ꯑꯃꯗꯤ ꯑꯔꯥꯀꯥꯟꯒꯤ ꯂꯝꯁꯤꯡ ꯕꯔꯃꯥꯒꯤ ꯃꯈꯨꯠꯇꯒꯤ ꯃꯥꯡꯈꯤ. ꯕ꯭ꯔꯤꯇꯤꯁ ꯂꯩꯉꯥꯛꯅ ꯍꯧꯖꯤꯛꯀꯤ ꯃꯇꯝꯁꯤꯒꯤ ꯑꯣꯏꯅ ꯂꯨꯄꯥ ꯀꯔꯣꯔ 8,000 ꯍꯦꯟꯅ ꯊꯥꯗꯗꯨꯅ ꯁꯣꯛꯅꯈꯤꯕ ꯂꯥꯟꯅꯤ. ꯃꯤ 40,000 ꯍꯦꯟꯅ ꯌꯥꯎꯅ ꯁꯣꯛꯅꯈꯤꯕ ꯂꯥꯟꯅꯤ. ꯂꯣꯏꯔꯛꯄꯗ ꯇ꯭ꯔꯤꯇꯤ ꯑꯣꯐ ꯌꯥꯟꯗꯥꯕꯣ 1826 ꯈꯨꯌꯦꯛ ꯄꯤꯅꯗꯨꯅ ꯒꯝꯚꯤꯔ ꯁꯤꯡꯕꯨ ꯃꯅꯤꯄꯨꯔꯒꯤ ꯅꯤꯡꯊꯧ ꯑꯣꯏꯅ ꯍꯥꯞꯈꯤ. ꯂꯥꯟ ꯂꯣꯏꯈ꯭ꯔꯕ ꯃꯇꯨꯡ ꯕ꯭ꯔꯤꯇꯤꯁꯀꯤ ꯄꯣꯂꯤꯇꯤꯀꯦꯜ ꯑꯦꯖꯦꯟꯠ ꯀꯌꯥ ꯃꯅꯤꯄꯨꯔꯗ ꯊꯥꯔꯛꯇꯨꯅ ꯌꯦꯡꯁꯤꯟꯗꯨꯅ ꯂꯥꯛꯈꯤ. ꯃꯤꯡ ꯑꯣꯏꯅ ꯈꯔ ꯄꯜꯂꯕꯗ ꯀꯦꯞꯇꯦꯟ ꯒꯣꯔꯗꯣꯟ, ꯖꯦꯝꯁ ꯖꯣꯟꯁꯇꯣꯟ, ꯒ꯭ꯔꯤꯝꯋꯨꯗ. ꯆꯟꯗ꯭ꯔꯀꯤꯇꯤ ꯃꯍꯥꯔꯥꯖꯅ 1886ꯗ ꯁꯤꯈ꯭ꯔꯕ ꯃꯇꯨꯡꯗ ꯃꯆꯥꯅꯨꯄꯥ ꯁꯨꯔꯆꯟꯗ꯭ꯔꯅ ꯃꯅꯤꯄꯨꯔꯒꯤ ꯅꯤꯡꯊꯧ ꯑꯣꯏꯔꯦ. ꯁꯨꯔꯆꯟꯗ꯭ꯔꯒꯤ ꯂꯩꯉꯥꯛꯂꯣꯟꯗꯨꯕꯨ ꯃꯅꯥꯎ ꯀꯨꯂꯆꯟꯗ꯭ꯔꯅ ꯌꯥꯅꯤꯡꯗꯗꯨꯅ ꯅꯤꯡꯊꯧꯒꯤ ꯃꯥꯌꯣꯛꯇ ꯂꯥꯟ ꯍꯧꯈꯤ. 1890ꯒꯤ ꯁꯦꯞꯇꯦꯝꯕꯔꯒꯤ ꯇꯥꯡ 12ꯗ ꯀꯨꯂꯆꯟꯗ꯭ꯔꯅ ꯃꯅꯤꯄꯨꯔꯒꯤ ꯅꯤꯡꯊꯧ ꯑꯣꯏꯈꯤ. ꯁꯨꯔꯆꯟꯗ꯭ꯔꯅ ꯕ꯭ꯔꯤꯇꯤꯁ ꯏꯟꯗꯤꯌꯥꯒꯤ ꯚꯥꯏꯁꯔꯣꯏ ꯂꯣꯔꯗ ꯂꯦꯟꯁꯗꯥꯎꯟꯗ ꯅꯤꯡꯊꯧꯅ ꯆꯦ ꯊꯥꯈꯤ. ꯃꯇꯝꯗꯨꯒꯤ ꯑꯁꯥꯝꯒꯤ ꯆꯤꯐ ꯀꯃꯤꯁꯅꯔ J.W. ꯀ꯭ꯂꯤꯟꯇꯟꯒ ꯂꯣꯏꯅꯅ ꯒꯨꯔꯈꯥ ꯂꯥꯟꯃꯤ 100,000 ꯃꯅꯤꯄꯨꯔꯗ ꯊꯥꯔꯛꯈ꯭ꯔꯦ. ꯃꯥꯔꯆ ꯇꯥꯡ 12, 1891ꯗ ꯀ꯭ꯋꯤꯟꯇꯟ ꯏꯝꯐꯥꯜꯗ ꯊꯨꯡꯂꯔꯦ. ꯂꯥꯟ ꯍꯧꯔꯤꯕ ꯇ꯭ꯔꯤꯀꯦꯟꯗ꯭ꯔꯖꯤꯠꯄꯨ ꯁꯤꯟꯅꯅꯕ ꯈꯪꯍꯜꯂꯕ ꯃꯇꯨꯡꯗ ꯅꯨꯃꯤꯗꯥꯡꯗ ꯇ꯭ꯔꯤꯀꯦꯟꯗ꯭ꯔꯖꯤꯠ ꯐꯥꯅꯕ ꯃꯍꯥꯛꯀꯤ ꯂꯩꯐꯝꯗ ꯕ꯭ꯔꯤꯇꯤꯁ ꯂꯥꯟꯃꯤ ꯊꯣꯝꯖꯤꯟꯈꯤ. ꯀꯣꯍꯤꯃꯥꯗ ꯍꯟꯅꯤꯡꯕꯒꯤ ꯑꯄꯥꯝꯕ ꯀ꯭ꯋꯤꯟꯇꯟꯅ ꯐꯣꯡꯗꯣꯔꯛꯂꯒ ꯔꯥꯁ ꯂꯤꯂꯥ ꯌꯦꯡꯒꯦ ꯍꯥꯏꯅ ꯁꯥꯟꯅꯍꯜꯂꯒ ꯃꯥꯔꯆꯀꯤ ꯇꯥꯡ 13 ꯑꯌꯨꯛꯀꯤ ꯄꯨꯡ 4:35ꯗ ꯀ꯭ꯋꯤꯟꯇꯟꯅ ꯀꯣꯅꯨꯡꯗ ꯅꯣꯡꯃꯩ ꯀꯥꯞꯈꯤ. ꯐ꯭ꯔꯦꯡꯛ ꯒ꯭ꯔꯤꯝꯋꯨꯗ, ꯄꯣꯂꯤꯇꯤꯀꯦꯜ ꯑꯦꯖꯦꯟꯠ, ꯇꯥꯅ ꯂꯦꯡꯗꯨꯅ ꯍꯥꯠꯂꯕ ꯃꯇꯨꯡꯗ ꯃꯤ 5 ꯀ꯭ꯋꯤꯟꯇꯟꯒ ꯂꯣꯏꯅꯅ ꯉꯛ ꯀꯛꯇꯨꯅ ꯍꯥꯠꯈꯤ. ꯂꯥꯂꯨ ꯂꯥꯟꯗ ꯀꯛꯂꯛꯄ ꯀꯣꯛ ꯅꯨꯡꯉꯣꯏꯕꯤꯗ ꯆꯜꯂꯤ, ꯃꯁꯥꯅ ꯈ꯭ꯋꯥꯏꯔꯥꯡꯕꯟꯗ ꯐꯨꯝꯃꯤ. ꯕ꯭ꯔꯤꯇꯤꯁꯁꯤꯡꯅ ꯑꯣꯐꯤꯁꯔ ꯁꯤꯕꯒꯤ ꯄꯥꯎ ꯃꯥꯔꯆ 13ꯗ ꯇꯥꯈꯤ. ꯊꯪꯅꯕ ꯅꯨꯃꯤꯠꯇ ꯀꯔꯅꯦꯜ ꯆꯥꯔꯜꯁ ꯒ꯭ꯔꯥꯟꯠꯀ ꯂꯣꯏꯅꯅ ꯂꯥꯟꯃꯤ ꯀꯌꯥ ꯕꯔꯃꯥꯗ ꯂꯩꯕ ꯇꯥꯃꯨꯗꯒꯤ ꯊꯣꯛꯂꯛꯏ. ꯇꯥꯡ 18ꯗ ꯕ꯭ꯔꯤꯇꯤꯁꯅ ꯂꯥꯟ ꯂꯥꯎꯊꯣꯛꯈꯤ. ꯀꯣꯍꯤꯃꯥ ꯑꯃꯗꯤ ꯁꯤꯜꯆꯔꯗ ꯂꯥꯟꯃꯤ ꯁꯦꯝ ꯁꯥꯗꯨꯅ ꯂꯥꯟꯒꯤ ꯊꯧꯔꯝ ꯄꯨꯝꯅꯃꯛ ꯂꯣꯏꯈ꯭ꯔꯦ. ꯃꯤ 900ꯅ ꯉꯥꯛ ꯁꯦꯟꯕ ꯊꯧꯕꯥꯜ ꯂꯥꯏꯅ ꯕ꯭ꯔꯤꯇꯤꯁꯅ ꯈꯨꯗꯨꯝ ꯆꯟꯁꯤꯟꯈ꯭ರೆ. ꯅꯣꯡꯃꯩ 2 ꯌꯥꯎꯕ ꯃꯅꯤꯄꯨꯔꯤ 2,000ꯅ ꯁꯥꯕ ꯂꯥꯟꯃꯤ ꯇꯦꯡꯒꯣꯜꯅ ꯒ꯭ꯔꯥꯟꯠꯀꯤ ꯂꯥꯟꯃꯤꯁꯤꯡꯒ ꯅꯨꯃꯤꯠ 9ꯅꯤ ꯈꯨꯡꯒꯪ ꯀꯌꯥꯗ ꯂꯥꯜ ꯁꯣꯛꯅꯈꯤ. ꯑꯦꯄ꯭ꯔꯤꯜꯒꯤ ꯇꯥꯡ 8ꯗ ꯇꯥꯃꯨ ꯀꯥꯡꯕꯨ ꯊꯧꯕꯥꯜ ꯊꯥꯗꯣꯛꯈꯤ. ꯃꯅꯤꯄꯨꯔꯤ ꯂꯥꯟꯃꯤ ꯀꯥ ꯍꯦꯟꯅ ꯁꯣꯛꯄ ꯁꯤꯕ ꯌꯥꯎꯔꯤ. ꯇꯥꯡ 10ꯗ ꯀꯣꯍꯤꯃꯥꯗꯒꯤ ꯂꯥꯟꯃꯤ ꯀꯨꯝꯃꯛꯈ꯭ꯔꯦ. ꯈꯣꯡꯖꯣꯝꯗ ꯆꯣꯡꯊꯥꯝ ꯃꯤꯌꯥ ꯑꯃꯗꯤ ꯄꯥꯎꯅꯥ ꯕ꯭ꯔꯖꯕꯥꯁꯤ ꯑꯦꯄ꯭ꯔꯤꯜ ꯇꯥꯡ 10ꯗ ꯊꯧꯕꯥꯜ ꯌꯧꯗꯨꯅ ꯈꯣꯡꯖꯣꯝꯗ ꯂꯥꯟꯕꯟ ꯁꯥꯕ ꯍꯧꯔꯦ. ꯁꯤꯜꯆꯔꯒꯤ ꯂꯥꯟꯃꯤꯅ ꯊꯧꯕꯥꯜꯗ ꯇꯥꯡ 18ꯗ ꯊꯨꯡꯂꯔꯦ. ꯅꯣꯡꯉꯥꯟꯕꯗ ꯇꯥꯃꯨꯒꯤ ꯂꯥꯟꯃꯤꯁꯤꯡꯗꯨꯒ ꯃꯩꯇꯩꯁꯤꯡꯒ ꯄꯂꯦꯜꯗ ꯑꯀꯟꯕ ꯃꯑꯣꯡꯗ ꯂꯥꯜ ꯁꯣꯛꯅꯈꯤ. ꯑꯦꯄ꯭ꯔꯤꯜ 19ꯗ ꯂꯥꯡꯉꯊꯦꯜ ꯆꯤꯡꯒꯤ ꯂꯥꯟꯕꯟꯗ ꯂꯩꯕ ꯕ꯭ꯔꯤꯇꯤꯁꯀꯤ ꯀꯥꯡꯕꯨꯅ ꯃꯅꯤꯄꯨꯔꯤ ꯂꯥꯟꯕꯟꯗ 12 ꯄꯥꯎꯟꯗꯔ ꯀꯦꯅꯣꯟ ꯇꯣꯞ ꯀꯥꯞꯊꯔꯛꯈꯤ. ꯀꯣꯛꯇ ꯌꯦꯠꯄ ꯀꯣꯛꯌꯦꯠ ꯂꯧꯊꯣꯛꯇꯨꯅ ꯕ꯭ꯔꯤꯇꯤꯁꯅ ꯄꯥꯎꯅꯥ ꯕ꯭ꯔꯖꯥꯕꯥꯁꯤꯕꯨ ꯉꯛ ꯀꯛꯈꯤ. ꯆꯪꯖꯧ ꯍꯥꯏꯕ ꯌꯥꯗꯕꯗꯒꯤ ꯑꯦꯄ꯭ꯔꯤꯜ ꯇꯥꯡ 15ꯗ ꯕ꯭ꯔꯤꯇꯤꯁ ꯂꯥꯟꯃꯤꯁꯤꯡꯒ ꯃꯩꯇꯩ 100 ꯈꯣꯡꯖꯣꯝ ꯆꯤꯡꯌꯥꯗ ꯑꯔꯣꯏꯕ ꯑꯣꯏꯅ ꯂꯥꯟꯊꯦꯡꯅꯈꯤ. ꯕ꯭ꯔꯤꯇꯤꯁ 2 ꯁꯤ 19 ꯁꯣꯛꯏ. ꯃꯩꯇꯩꯁꯤꯡ ꯃꯥꯏꯊꯤꯔꯦ. ꯇꯥꯡ 18ꯗ ꯇꯥꯃꯨ, ꯁꯤꯜꯆꯔ ꯑꯃꯗꯤ ꯀꯣꯍꯤꯃꯥꯒꯤ ꯒ꯭ꯔꯨꯞꯁꯤꯡ ꯄꯨꯟꯅ ꯏꯝꯐꯥꯜꯗ ꯇꯤꯜꯂꯔꯒ ꯌꯨꯅꯤꯌꯟ ꯖꯦꯛ ꯐꯤꯔꯥꯜ ꯀꯪꯂꯥꯗ ꯄꯥꯏꯍꯟꯈꯤ. ꯅꯤꯡꯊꯧꯅ ꯐꯥꯖꯤꯜꯂꯕ ꯃꯤ 60 ꯍꯦꯟꯅ ꯕ꯭ꯔꯤꯇꯤꯁꯅ ꯊꯥꯗꯣꯛꯈꯤ. ꯃꯦꯒꯤ ꯇꯥꯡ 19ꯗ ꯕ꯭ꯔꯤꯇꯤꯁꯅ ꯇ꯭ꯔꯤꯀꯦꯟꯗ꯭ꯔꯖꯤꯠ ꯐꯥꯔꯦ. ꯑꯗꯨꯒ ꯑꯥꯒꯁꯀꯤ ꯇꯥꯡ 18ꯗ ꯐꯩꯗꯥꯄꯨꯡꯗ ꯐꯥꯔꯁꯤ ꯇꯧꯗꯨꯅ ꯍꯥꯠꯈꯤ. ꯃꯤ 10 ꯍꯦꯟꯅ
punchi chuppagi oina maitei laipakta sanghanki sahi manga da ngai riba Churchanbu ningthau khubam piduna Manipur British na loksinki